ꯍꯥꯊꯨ ꯍꯥꯊꯨ ꯌꯨꯝꯗꯒꯤ ꯒꯥꯔꯤ ꯊꯧꯔꯒ ꯊꯣꯔꯛꯈꯤꯕꯗꯨꯅ ꯍꯣꯁꯄꯤꯇꯥꯜ ꯑꯃꯗ ꯊꯧꯖꯤꯜꯂꯛꯂꯒ ꯈꯥꯝꯃꯤ ꯒꯥꯔꯤꯗꯣ꯫ ꯄꯥꯔꯀꯤꯡ ꯇꯧꯔꯝꯂꯒ ꯉꯁꯥꯏ ꯐꯣꯟꯗ ꯍꯥꯏꯔꯛꯈꯤꯕ ꯔꯨꯝ ꯅꯝꯕꯔꯗꯨ ꯊꯤꯗꯨꯅ ꯂꯥꯛꯄꯅꯤ꯫ ꯁꯦꯀꯦꯟ ꯐ꯭ꯂꯣꯔꯗ ꯂꯩꯔꯝꯗꯨꯅ ꯍꯥꯏꯐꯦꯠ ꯀꯥꯔꯒ ꯉꯥꯁꯤꯜꯂꯤꯕ ꯔꯨꯝꯒꯤ ꯊꯣꯡꯗꯨ ꯍꯥꯡꯂꯒ ꯃꯅꯨꯡꯗ ꯆꯪꯉꯛꯄꯅꯤ꯫ ꯎꯔꯦ, ꯕꯦꯗꯇ ꯉꯥꯕꯣꯏ ꯀꯩꯕꯣꯏ ꯇꯧꯔꯒ ꯃꯌꯥꯝꯕ ꯅꯣꯡꯗ꯭ꯔꯦꯟꯅ ꯂꯩꯔꯝꯕꯗꯣ꯫ ꯄꯥꯈꯠꯄ ꯑꯃꯒ ꯂꯣꯏꯅꯅ ꯆꯪꯂꯛꯈꯤꯕꯗꯣ ꯍꯧꯖꯤꯛꯇꯗ ꯁꯣꯔ ꯑꯃ ꯍꯣꯟꯗꯣꯛꯆꯩ꯫ ꯑꯗꯨꯕꯨ ꯃꯥ ꯄꯥꯈꯠꯄ ꯄꯨꯡꯍꯟ ꯍꯟꯕꯗꯤ ꯅꯠꯇ꯭ꯔꯤ꯫ ꯇꯞꯅ ꯆꯪꯁꯤꯜꯂꯛꯂꯒ ꯃꯥꯁꯨ ꯕꯦꯗ ꯃꯆꯤꯗꯨꯗ ꯐꯝꯊꯩ꯫ "ꯇꯥꯆꯧ, ꯀꯃꯥꯏꯅ ꯇꯧꯔꯤꯅꯣ? ꯍꯧꯖꯤꯛꯇꯤ ꯀꯩꯝꯇ ꯇꯧꯗ꯭ꯔꯕ?" ꯅꯣꯡꯗ꯭ꯔꯦꯟꯅ ꯈꯨꯝꯃꯛꯇ꯭ꯔꯤꯉꯩ ꯅꯥꯀꯜꯗ ꯉꯁꯥꯏꯗꯒꯤ ꯂꯦꯞꯂꯤꯕ ꯅꯨꯄꯥꯗꯨꯅ ꯑꯣꯏꯅ ꯈꯨꯝꯃꯛꯂꯝꯃꯤ꯫ "ꯏꯌꯥꯝꯕ ꯑꯣꯏꯗꯣꯏꯔꯥ? ꯍꯧꯖꯤꯛꯀꯤ ꯑꯣꯏꯅꯗꯤ ꯋꯥꯔꯤ ꯋꯥꯇꯥꯏ ꯀꯌꯥ ꯁꯥꯟꯅꯗꯅꯕ ꯗꯣꯛꯇꯔꯅ ꯑꯦꯗꯚꯥꯏꯁ ꯄꯤꯔꯝꯕꯅꯤ꯫ ꯀꯣꯛꯇ ꯈꯔ ꯁꯣꯛꯈꯤꯕ ꯑꯣꯏꯕꯅ ꯒ꯭ꯌꯥꯟ ꯂꯥꯛꯄꯁꯨ ꯃꯇꯝꯗꯤ ꯈꯔ ꯆꯪꯈ꯭ꯔꯦ꯫ ꯃꯗꯨꯅ ꯄꯥꯎꯁꯨ ꯉꯟꯅ ꯄꯤꯕ ꯉꯝꯍꯧꯗ꯭ꯔꯦ꯫ ꯑꯦꯛꯁꯤꯗꯦꯟꯁꯤꯗꯤ ꯑꯌꯨꯛꯇ ꯊꯣꯛꯈꯤꯕꯅꯤ꯫ ꯄꯦꯁꯦꯟꯁꯤꯒꯤ ꯏꯅꯥꯎ ꯑꯣꯏꯔꯕꯅꯤꯅ ꯐꯣꯟꯁꯤꯕꯨ ꯄꯥꯏꯕꯤꯔꯣ꯫ ꯑꯩ ꯑꯃꯨꯛ ꯍꯟꯈꯤꯅꯕ ꯇꯧꯔꯒꯦ꯫" ꯅꯨꯄꯥꯗꯨꯒꯤ ꯋꯥ ꯈꯔꯗꯨ ꯅꯤꯛꯇꯨ ꯑꯗꯨꯝ ꯒ꯭ꯌꯥꯟ ꯇꯥꯔꯦ, ꯃꯉꯣꯟꯗ ꯄꯥꯎ ꯄꯤꯔꯛꯈꯤꯕ ꯃꯤꯁꯛꯇꯨꯅꯤ ꯍꯥꯏꯕ꯫ ꯃꯌꯥꯝꯕꯒꯤ ꯄꯨꯟꯁꯤꯕꯨ ꯀꯟꯕꯤꯕꯒꯤꯗꯃꯛ ꯊꯥꯒꯠ ꯋꯥꯍꯩ ꯈꯔ ꯐꯣꯡꯗꯣꯛꯄ ꯍꯧꯔꯛꯂꯤ ꯃꯥꯁꯨ꯫ "ꯃꯇꯝ ꯆꯥꯅ ꯑꯩꯒꯤ ꯏꯌꯥꯝꯕꯕꯨ ꯍꯣꯁꯄꯤꯇꯥꯜꯗ ꯄꯨꯈꯠꯄꯤꯔꯛꯄꯒꯤꯗꯃꯛ ꯊꯥꯒꯠꯆꯔꯤ꯫ ꯃꯇꯨꯡꯗ ꯇꯥꯟꯖꯥ ꯆꯥꯔꯗꯤ ꯑꯩꯁꯨ ꯑꯗꯣꯝꯒꯤ ꯃꯇꯦꯡ ꯑꯃꯨꯛ ꯄꯥꯡꯖꯒꯦ꯫" ꯍꯥꯏꯔꯒ ꯅꯤꯛꯇꯣ ꯃꯥꯒꯤ ꯋꯥꯂꯦꯠꯇꯒꯤ ꯄꯩꯁꯥ ꯈꯔ ꯂꯧꯊꯣꯛꯂꯒ ꯅꯨꯄꯥꯗꯨꯗ ꯄꯤꯔꯛꯂꯝꯃꯤ꯫ "ꯄꯩꯁꯥ ꯈꯔꯁꯤ ꯄꯥꯏꯕꯤꯈ꯭ꯔꯣ꯫ ꯀꯌꯥ ꯆꯪꯈ꯭ꯔꯕꯅꯣꯗꯤ ꯈꯪꯖꯗ꯭ꯔꯦ꯫" "ꯅꯠꯇꯦ, ꯅꯠꯇꯦ, ꯄꯩꯁꯥꯒꯤꯗꯤ ꯊꯣꯏꯗꯣꯛꯇꯦꯗ, ꯑꯩ ꯂꯧꯖꯔꯣꯏ꯫" ꯋꯥꯗꯨ ꯉꯥꯡꯅ ꯉꯥꯡꯅ ꯅꯨꯄꯥꯗꯨꯁꯨ ꯅꯣꯡꯗ꯭ꯔꯦꯟꯒꯤ ꯐꯣꯟꯗꯨ ꯕꯦꯗꯇꯨꯗ ꯊꯝꯂꯛꯏ꯫ ꯄꯩꯁꯥ ꯂꯧ ꯌꯥꯗ꯭ꯔꯕꯅꯤꯅ ꯅꯤꯛꯁꯨ ꯃꯈꯨꯠꯇꯨ ꯇꯞꯅ ꯑꯃꯨꯛ ꯍꯟꯖꯤꯟꯈ꯭ꯔꯦ꯫ "ꯄꯦꯁꯦꯟꯁꯨ ꯀꯩꯁꯨ ꯇꯧꯗ꯭ꯔꯕꯅꯤꯅ ꯑꯩꯁꯨ ꯊꯣꯛꯑꯒꯦꯀꯣ꯫ ꯌꯥꯝ ꯅꯨꯡꯉꯥꯏꯖꯔꯦ꯫" ꯅꯨꯄꯥꯗꯨ ꯊꯣꯛꯈꯤꯕꯒ ꯅꯤꯛꯁꯨ ꯃꯌꯥꯝꯕꯗ ꯑꯣꯟꯁꯤꯜꯂꯛꯂꯒ ꯌꯦꯡꯂꯛꯏ꯫ ꯃꯀꯣꯛꯇ ꯈꯛꯇ ꯅꯠꯇ꯭ꯔꯦ ꯁꯣꯛꯈꯤꯕꯗꯣ, ꯃꯈꯨꯠ ꯌꯦꯠ ꯊꯪꯕꯗꯨꯁꯨ ꯕꯦꯟꯗꯦꯖ ꯂꯣꯏꯅ ꯌꯦꯠꯂꯤ꯫ ꯑꯁꯤꯗ ꯅꯠꯇꯦ, ꯃꯈꯣꯡꯗꯨꯁꯨꯅꯤ꯫ ꯑꯗꯨꯕꯨ ꯑꯇꯩ ꯁꯣꯛꯈꯤꯕꯗꯨꯒꯤꯗꯤ ꯃꯀꯣꯛꯇ ꯁꯣꯛꯂꯤꯗꯨꯅ ꯈꯔ ꯍꯦꯟꯕꯗꯨ ꯃꯥꯜꯂꯤ꯫ ꯃꯀꯣꯛꯇ ꯌꯦꯠꯂꯤꯕ ꯕꯦꯟꯗꯦꯖꯇꯨꯗ ꯅꯠꯇꯅ ꯃꯃꯥꯏ ꯃꯃꯤꯠꯁꯨ ꯁꯣꯛꯄꯒꯤ ꯅꯞꯄ ꯑꯃꯗꯤ ꯐꯣꯠꯄꯁꯨ ꯌꯥꯎꯔꯤ꯫ ꯅꯤꯛꯁꯨ ꯃꯌꯥꯝꯕꯒꯤ ꯃꯇꯧꯗꯨꯗ ꯅꯨꯡꯉꯥꯏꯇ ꯌꯦꯡꯂꯒ, "ꯇꯥꯆꯧ꯫" ꯅꯣꯡꯗ꯭ꯔꯦꯟ ꯃꯅꯥꯎ ꯅꯤꯛꯇ ꯌꯦꯡꯂꯛꯏ꯫ ꯀꯞꯂꯨꯕꯁꯨ ꯃꯥꯜꯂꯤ, ꯃꯃꯤꯠꯇꯣ ꯄꯤꯅ ꯄꯨꯡꯆꯣꯠ ꯆꯣꯠꯂꯝꯕ ꯎꯔꯦ ꯅꯤꯛꯅ꯫ ꯁꯨꯃꯥꯏ ꯊꯣꯛꯍꯜꯂꯤꯁꯦ ꯀꯩꯒꯤꯅꯣ? ꯅꯅꯥꯎꯈꯣꯏ ꯄꯥꯕꯨꯡꯒꯒꯤ ꯀꯩꯁꯨ ꯈꯟꯗ꯭ꯔꯕꯣ ꯇꯥꯆꯧ? ꯅꯣꯡꯗ꯭ꯔꯦꯟ ꯈꯨꯝꯗꯦ, ꯁꯣꯔ ꯑꯃ ꯁꯥꯡꯅ ꯍꯣꯟꯗꯣꯛꯂꯒ ꯃꯃꯥꯏꯗꯣ ꯈꯖꯤꯛ ꯃꯈꯥꯗ ꯂꯨꯛꯊꯔꯒ ꯂꯩ꯫ ꯅꯤꯛꯁꯨ ꯃꯈꯥ ꯇꯥꯔꯛꯏ꯫ ꯇꯥꯆꯧ, ꯉꯥꯏꯍꯥꯛ ꯂꯩꯔꯝꯃꯣ, ꯑꯩ ꯗꯣꯛꯇꯔꯒ ꯑꯝꯇ ꯎꯅꯔꯨꯒꯦ꯫ ꯌꯨꯝꯗꯁꯨ ꯄꯥꯎ ꯍꯥꯏꯗ꯭ꯔꯤ꯫ ꯄꯥꯕꯨꯡꯁꯨ ꯄꯥꯈꯠꯇꯅꯕ ꯑꯩ ꯐꯖꯅ ꯍꯥꯏꯔꯒꯦ꯫ ꯅꯣꯡꯗ꯭ꯔꯦꯟ ꯍꯣꯏ ꯍꯥꯏꯕꯒꯨꯝ ꯃꯉꯛꯇꯃꯛ ꯅꯣꯝꯂꯛꯏ꯫ ꯅꯤꯛꯁꯨ ꯐꯣꯟꯗꯨ ꯇꯧꯅ ꯇꯧꯅ ꯔꯨꯝꯗꯨꯒꯤ ꯃꯄꯥꯟꯂꯣꯝ ꯊꯣꯛꯈ꯭ꯔꯦ꯫ ꯏꯆꯦ! ꯏꯆꯦ! ꯇꯥꯕ꯭ꯔꯣ ꯏꯆꯦ? ꯏꯃꯨꯡꯗꯒꯤ ꯃꯤꯁꯅꯥ ꯊꯣꯔꯛꯂꯒ, "ꯑꯦ, ꯌꯨꯝꯃꯌꯥꯏ, ꯅꯪ ꯂꯥꯛꯏꯔꯣ? ꯀꯥꯈꯠꯂꯛꯑꯣ꯫" "ꯏꯆꯦ, ꯂꯥꯏꯖ ꯂꯩꯈꯤꯕ ꯅꯠꯇ꯭ꯔꯣ?" "ꯑꯁ꯭ꯋꯥꯏ ꯊꯣꯛꯎꯒꯦꯅ ꯊꯣꯛꯈꯤꯕꯗꯩ ꯍꯟꯖꯤꯜꯂꯛꯇ꯭ꯔꯤꯅꯦ꯫ ꯀꯗꯥꯏ ꯌꯧꯅꯕꯨ ꯊꯣꯛꯈ꯭ꯔꯕꯅꯣ ꯈꯪꯗꯦ, ꯅꯨꯃꯤꯗꯥꯡ ꯋꯥꯏꯔꯝꯁꯤꯗ꯫" "ꯑꯗꯨꯗꯤ ꯑꯩ ꯌꯦꯡꯉꯨꯔꯒꯦ ꯏꯆꯦ, ꯑꯁ꯭ꯋꯥꯏ ꯂꯩꯔꯝꯅꯤꯗ꯫" ꯍꯥꯏꯔꯝꯂꯒ ꯌꯨꯝꯃꯌꯥꯏꯗꯨ ꯊꯣꯔꯛꯂꯒ ꯂꯝꯕꯤꯗꯨꯒꯤ ꯅꯥꯛ ꯌꯦꯠꯇ ꯀꯣꯏꯌꯦꯡ ꯌꯦꯡꯗꯨꯅ ꯂꯥꯛꯄꯅꯤ꯫ ꯌꯨꯝꯗ ꯉꯁꯤꯇ ꯂꯥꯛꯇ ꯉꯥꯏꯔꯤ꯫ ꯑꯗꯨꯒ ꯀꯗꯥꯏꯗꯅꯣꯕ ꯃꯥꯅ ꯑꯃꯨꯛ ꯆꯠꯂꯤꯁꯦ? ꯐꯥꯔꯣꯏꯗꯧꯔꯦ꯫ ꯃꯔꯨꯝ ꯃꯔꯨꯝ ꯁꯣꯜꯂꯒ ꯂꯥꯛꯄꯗ ꯂꯥꯞꯇꯛꯅ ꯋꯥ ꯐꯩꯅ ꯐꯩꯅ ꯇꯧꯔꯒ ꯐꯝꯐꯝ ꯁꯦꯝꯂꯤꯕ ꯑꯗꯣꯝꯗ ꯃꯇꯣꯝꯇ ꯐꯝꯂꯤꯕꯗꯨ ꯎꯔꯛꯏ꯫ ꯎꯔꯕꯗꯨꯗ ꯃꯥꯁꯨ ꯈꯣꯡꯊꯥꯡ ꯂꯥꯎꯅ ꯂꯥꯎꯅ ꯊꯥꯡꯂꯒ ꯂꯥꯛꯄꯅꯤ꯫ ꯀꯨꯏꯍꯧꯗꯦ ꯌꯧꯕꯁꯨ꯫ ꯃꯅꯥꯛ ꯌꯧꯁꯤꯜꯂꯛꯂꯒ ꯂꯦꯞꯂꯔꯦ꯫ ꯑꯗꯨꯕꯨ ꯐꯝꯂꯤꯕꯤ ꯃꯥꯅꯗꯤ ꯂꯥꯛꯂꯤꯕꯗꯣ ꯀꯅꯥꯅꯣ ꯎꯗ꯭ꯔꯤ꯫ "ꯀꯩꯗꯧꯔꯤꯕ ꯅꯪꯗꯤ ꯁꯤꯗ?" ꯅꯨꯄꯥ ꯑꯃꯒꯤ ꯏꯂꯨꯝ ꯂꯨꯝꯕ ꯈꯣꯟꯖꯦꯜꯗ ꯍꯥꯏꯔꯛꯂꯤꯕꯗꯣ ꯇꯥꯔꯒ ꯏꯈꯪ ꯈꯪꯅ ꯇꯨꯡꯗ ꯂꯦꯞꯂꯤꯕ ꯃꯉꯣꯟꯗ ꯐꯠ ꯑꯣꯟꯊꯣꯛꯂꯒ ꯌꯦꯡꯂꯛꯏ꯫ ꯅꯨꯄꯥꯗꯨꯁꯨ ꯅꯣꯛꯃꯤ ꯅꯣꯛꯃꯤ ꯃꯥꯒꯤ ꯅꯥꯀꯜ ꯋꯥꯏꯔꯞ ꯐꯝꯊꯔꯛꯂꯒ ꯃꯈꯨꯠꯇ ꯄꯥꯏꯔꯛꯄ ꯅꯨꯡꯁꯤꯠ ꯃꯄꯤꯗꯣ ꯅꯨꯄꯤ ꯃꯥꯒꯤ ꯃꯈꯨꯠꯇ ꯁꯤꯟꯅꯔꯛꯂꯦ꯫ ꯈꯨꯠꯇꯅ ꯅꯨꯡꯁꯤꯠ ꯃꯄꯤ, ꯃꯤꯠꯌꯦꯡꯗꯨꯅ ꯏꯊꯥ ꯊꯥꯖꯗ ꯃꯥꯒꯤ ꯅꯥꯀꯜ ꯋꯥꯏꯔꯞ ꯐꯝꯂꯛꯂꯤꯕ ꯅꯨꯄꯥꯗꯨꯗ ꯌꯦꯡꯂꯤꯕ ꯃꯤꯠꯌꯦꯡꯗꯨꯁꯨ ꯑꯉꯛꯄꯒꯤ ꯃꯤꯠꯌꯦꯡꯗꯅꯤ꯫ ꯂꯥꯏꯖꯒꯤ ꯉꯛꯄ ꯃꯇꯧꯗ ꯌꯨꯝꯃꯌꯥꯏꯗꯣ ꯅꯣꯛꯃꯤ ꯅꯣꯛꯃꯤ ꯃꯈꯥ ꯇꯥꯔꯛꯂꯝꯃꯤ꯫ "ꯑꯩꯕꯨ ꯑꯃꯨꯛꯇ ꯎꯗ꯭ꯔꯤꯕꯗꯧꯅ ꯉꯛꯂꯤꯗꯨꯅ ꯀꯩ ꯍꯥꯏꯅꯤꯡꯉꯤꯕ? ꯑꯩꯒꯁꯦ ꯀꯥꯎꯕꯩ ꯋꯥꯔꯕ? ꯌꯥꯔꯣꯏꯀꯣ ꯀꯥꯎꯕꯒ꯫ ꯀꯥꯎꯗꯅꯕꯅꯦ ꯄꯤꯔꯤꯕ ꯅꯨꯡꯁꯤꯠ ꯃꯄꯤꯗꯣ꯫" ꯃꯈꯨꯠ ꯈꯨꯗꯣꯝꯕꯤꯗꯨꯅ ꯅꯨꯡꯁꯤꯠ ꯃꯄꯤꯗꯨꯗ ꯊꯤꯜꯂꯒ ꯉꯥꯡꯂꯤ꯫ ꯑꯗꯨꯕꯨ ꯂꯥꯏꯖꯗꯤ ꯌꯨꯝꯃꯌꯥꯏꯅ ꯉꯁꯥꯏꯗꯒꯤ ꯉꯥꯡꯂꯤꯗꯣ ꯇꯥꯔꯤꯔꯥ ꯇꯥꯗ꯭ꯔꯤꯔꯥ ꯈꯪꯗꯦ꯫ ꯃꯤꯠꯌꯦꯡꯗꯨ ꯃꯈꯨꯠꯇ ꯄꯥꯏꯔꯤꯕ ꯅꯨꯡꯁꯤꯠ ꯃꯄꯤꯗꯨꯗ ꯑꯗꯨꯃꯛ ꯃꯤꯠꯐꯝ ꯊꯝꯈ꯭ꯔꯦ꯫ ꯃꯨꯟꯅ ꯌꯦꯡꯈ꯭ꯔꯦ, ꯈꯣꯏꯗꯥꯈ꯭ꯔꯦ꯫ ꯀꯔꯤꯒꯤ ꯈꯣꯏꯗꯥꯔꯣꯏ, ꯄꯥꯝꯂꯣꯏ? ꯌꯦꯡꯅ ꯌꯦꯡꯅ ꯅꯤꯡꯁꯤꯡꯂꯛꯏ ꯃꯈꯣꯏꯅ ꯄꯤꯛꯂꯤꯉꯩ, ꯅꯋꯥ ꯑꯣꯏꯔꯤꯉꯩ ꯄꯨꯟꯁꯤ ꯇꯥꯡꯀꯛ ꯑꯃ꯫ ꯂꯣꯛꯇꯥꯛ ꯏꯃꯥꯒꯤ ꯃꯁꯥꯏꯒꯣꯟꯅꯤ꯫ ꯊꯥꯡꯒꯗꯒꯤ ꯀꯔꯥꯡ, ꯀꯔꯥꯡꯗꯒꯤ ꯊꯥꯡꯒ ꯐꯥꯎ ꯆꯠꯊꯣꯛ ꯆꯠꯁꯤꯟ ꯇꯧꯕꯒꯤ ꯄꯥꯝꯕꯩꯁꯦ ꯍꯤꯅ ꯑꯣꯏꯕꯅ ꯊꯣꯏꯅ ꯀꯤꯗꯦ ꯅꯨꯄꯤ ꯃꯆꯥꯗꯣ꯫ ꯍꯤꯗꯨꯗ ꯃꯄꯥ ꯃꯆꯥ ꯇꯣꯡꯂꯤꯕꯗꯣ ꯆꯍꯤ 5ꯃꯨꯛꯇ ꯉꯥꯏꯔꯤꯉꯩꯅꯤ, ꯂꯥꯏꯖꯅꯤ꯫ ꯍꯤꯗꯨꯗ ꯐꯝꯅ ꯐꯝꯅ ꯏꯁꯤꯡ ꯏꯃꯥꯏꯗꯨꯗ ꯃꯈꯨꯠꯇ ꯂꯨꯞꯁꯤꯜꯂꯒ ꯁꯥꯟꯅ ꯁꯥꯟꯅꯗꯅ ꯇꯣꯡꯂꯒ ꯂꯥꯛꯄꯅꯤ꯫ ꯇꯣꯏꯅ ꯆꯠꯊꯣꯛ ꯆꯠꯁꯤꯟ ꯇꯧꯔꯕꯅꯤꯅ ꯍꯤꯗ ꯇꯣꯡꯂꯤꯕꯗꯣ ꯑꯀꯤ ꯇꯨꯖꯨꯡ ꯐꯥꯎꯗꯦ꯫ ꯍꯤꯗꯦꯟ ꯌꯧꯔꯝꯗꯥꯏꯗ ꯂꯥꯞꯇꯛꯅ ꯃꯉꯣꯟꯗꯒꯤ ꯊꯥ ꯑꯃꯅꯤꯃꯨꯛꯇ ꯍꯟꯕ ꯂꯦꯡꯒꯥ ꯑꯣꯏꯕ ꯌꯥꯕ ꯌꯨꯝꯃꯌꯥꯏꯅ ꯂꯦꯞꯇꯨꯅ ꯃꯈꯣꯏꯅ ꯌꯧꯁꯤꯜꯂꯛꯄ ꯉꯥꯏꯔꯤꯕꯗꯨ ꯎꯔꯦ꯫ ꯍꯤꯗ ꯐꯝꯂꯝꯕꯤ ꯂꯥꯏꯖꯗꯣ ꯍꯧꯒꯠꯂꯒ ꯎꯕ꯭ꯔꯥ ꯍꯥꯏꯕꯒꯨꯝ ꯃꯈꯨꯠꯅ ꯊꯥꯡꯒꯠꯂꯒ ꯍꯥꯏꯔꯤ꯫ ꯌꯨꯝꯃꯌꯥꯏꯁꯨ ꯍꯥꯏꯔꯛꯏ꯫ ꯃꯈꯨꯠꯇ ꯄꯥꯏꯔꯤꯕ ꯍꯩꯅꯧ ꯃꯅꯥꯅ ꯁꯥꯕ ꯅꯨꯡꯁꯤꯠ ꯃꯄꯤꯗꯨꯃꯁꯨ ꯊꯥꯡꯒꯠꯂꯒ ꯌꯦꯡꯂꯛꯏ꯫ ꯂꯥꯏꯖ ꯃꯗꯨ ꯎꯕꯗ ꯍꯤꯗꯦꯟ ꯌꯧꯍꯟꯅꯤꯡꯕꯅ ꯉꯥꯏꯕ ꯉꯝꯗ꯭ꯔ ꯃꯥꯜꯂꯦ꯫ ꯃꯄꯥꯗ ꯑꯣꯟꯁꯤꯜꯂꯒ, "ꯄꯥ, ꯈꯔ ꯊꯨꯅ ꯍꯣꯜꯂꯣ, ꯒꯥꯔꯤꯗꯧꯅ꯫" ꯃꯆꯥꯒꯤ ꯉꯥꯏꯉꯝꯗ ꯃꯇꯧ ꯑꯃꯗꯤ ꯍꯥꯏꯔꯛꯂꯤꯕ ꯋꯥꯍꯩ ꯈꯣꯟꯊꯣꯛꯇꯨꯗ ꯃꯄꯥ ꯑꯣꯏꯕꯗꯨ ꯅꯣꯛꯂꯒ, "ꯍꯣꯏ, ꯍꯣꯏ, ꯏꯆꯥ ꯇꯣꯝꯕꯤꯅ ꯍꯥꯏꯔꯕꯅꯤꯅ ꯄꯄꯥ ꯒꯥꯔꯤꯗꯧꯅ ꯊꯧꯒꯦꯀꯣ꯫" ꯑꯁꯨꯝꯅ ꯍꯤꯗꯦꯟꯗꯨ ꯍꯦꯛ ꯌꯧꯕꯒ ꯏꯄꯤꯛ ꯄꯤꯛꯈꯩ ꯂꯥꯏꯖ ꯍꯥꯟꯅ ꯄ꯭ꯔꯞ ꯄ꯭ꯔꯞ ꯀꯥꯈ꯭ꯔꯦ꯫ "ꯌꯥꯏ, ꯅꯪ ꯁꯤꯗ ꯀꯗꯥꯏꯗꯩꯅꯣ?" ꯌꯨꯝꯃꯌꯥꯏꯁꯨ ꯂꯥꯏꯖꯒꯤ ꯅꯥꯛꯇ ꯈꯔ ꯆꯪꯁꯤꯜꯂꯛꯂꯒ ꯂꯦꯞꯇꯨꯅ ꯃꯈꯨꯠꯅ ꯄꯥꯏꯔꯝꯕ ꯍꯩꯅꯧ ꯃꯅꯥꯅ ꯁꯥꯕ ꯅꯨꯡꯁꯤꯠ ꯃꯄꯤꯗꯣ ꯄꯤꯔꯛꯏ꯫ "ꯅꯪꯒꯤꯅꯦ, ꯂꯧꯖꯔꯣ꯫" ꯂꯥꯏꯖ ꯑꯉꯥꯡꯅꯤꯅ ꯑꯗꯨꯝꯅ ꯃꯥ ꯄꯤꯔꯛꯄꯗꯣ ꯌꯥꯝ ꯍꯔꯥꯎꯅ ꯂꯧꯖꯩ꯫ "ꯌꯥꯏ, ꯅꯪꯒꯤꯗꯤ?" "ꯑꯩꯒꯤꯗꯤ ꯌꯨꯝꯗ ꯂꯩ, ꯃꯌꯥꯝ ꯌꯥꯝꯅ꯫" "ꯑꯗꯨꯗꯤ ꯁꯥꯟꯅꯧꯁꯦ꯫" ꯍꯥꯏꯔꯒ ꯂꯥꯏꯖꯗꯣ ꯃꯄꯥꯒ ꯍꯟꯅ ꯌꯦꯡꯂꯝꯗ ꯅꯨꯡꯁꯤꯠ ꯃꯄꯤꯗꯣ ꯄꯥꯏꯔꯒ ꯀꯟꯅ ꯆꯦꯟꯈ꯭ꯔꯦ꯫ ꯌꯨꯝꯃꯌꯥꯏꯁꯨ ꯇꯨꯡꯗ ꯇꯥꯟꯅꯔꯤ꯫ "ꯑꯩ ꯎꯕꯗ ꯀꯧꯗꯕꯇ ꯅꯠꯇ꯭ꯔꯦ, ꯑꯃꯨꯛ ꯎꯈ꯭ꯔꯤꯁꯤꯅ ꯀꯩ ꯍꯥꯏꯅꯤꯡꯉꯤꯕ? ꯁꯛ ꯑꯃꯨꯛ ꯈꯪꯅꯗꯕꯩ ꯏꯟꯇ꯭ꯔꯣ ꯑꯃꯨꯛ ꯇꯧꯅꯈꯤꯗꯣꯏꯔꯕ? ꯑꯥꯏ, ꯑꯣꯏ!" ꯌꯨꯝꯃꯌꯥꯏꯅ ꯋꯥ ꯉꯥꯡꯂꯛꯄ ꯑꯃꯗꯤ ꯃꯥꯒꯤ ꯃꯀꯣꯛꯇꯨꯗ ꯍꯥꯏꯐꯦꯠ ꯏꯜꯂꯛꯄꯗꯨꯗ ꯂꯥꯏꯖ ꯋꯥꯈꯜ ꯂꯥꯛꯏ꯫ ꯑꯗꯨꯕꯨ ꯃꯥꯁꯨ ꯏꯈꯪ ꯈꯪꯅ, "ꯀꯩꯅꯣ? ꯑꯦ, ꯉꯁꯥꯏꯗꯩ ꯑꯩꯅ ꯉꯥꯡꯉꯤꯁꯦ ꯇꯥꯗꯕ?" ꯀꯩꯅꯣ ꯍꯥꯏꯁꯦ?" ꯇꯁꯦꯡꯕꯗꯤ ꯂꯥꯏꯖꯥ ꯋꯥꯈꯜ ꯑꯃꯗ ꯂꯩꯔꯨꯕꯅ ꯅꯥꯀꯣꯡꯗꯗꯤ ꯇꯥꯔꯕꯁꯨ, ꯍꯥꯏꯔꯤꯕꯁꯤꯡꯗꯣ ꯋꯥꯈꯜ ꯑꯣꯏꯔꯨꯗꯕꯅ ꯂꯧꯁꯤꯜꯂꯨꯗꯕꯅꯤ꯫ ꯌꯨꯝꯃꯌꯥꯏꯗꯨ ꯈꯔ ꯈꯖꯤꯛ ꯅꯛꯁꯤꯜꯂꯛꯂꯒ ꯃꯈꯨꯠꯇꯨꯅ ꯂꯥꯏꯖꯥꯒꯤ ꯅꯥꯀꯣꯡꯗ ꯄꯥꯏꯔꯒ ꯍꯥꯏꯐꯦꯠ ꯌꯦꯡꯉꯤ꯫ "ꯅꯅꯥ ꯑꯃꯨꯛ ꯄꯪꯉꯕꯣ ꯅꯪꯕꯣ? ꯌꯥꯔꯣꯏꯀꯣ, ꯌꯥꯔꯣꯏ ꯍꯥꯏꯁꯤꯅꯤ꯫ ꯅꯥꯒ ꯄꯪꯕ ꯌꯥꯈꯤꯔꯣꯏ꯫ ꯍꯥꯏꯒꯗꯕ ꯃꯔꯨ ꯑꯣꯏꯕ ꯌꯥꯝ ꯋꯥꯠꯂꯤꯕ ꯋꯥ꯫" ꯂꯣꯏꯔꯝꯗꯥꯏꯒꯤ ꯋꯥꯗꯨꯃꯗꯤ ꯌꯨꯝꯃꯌꯥꯏꯗꯣ ꯃꯆꯤꯟꯗ ꯁꯨꯔ ꯁꯨꯔ ꯅꯩꯁꯤꯜꯂꯒ ꯍꯥꯏꯔꯛꯄ ꯋꯥꯍꯩꯅꯤ꯫ ꯂꯥꯏꯖꯥ ꯌꯨꯝꯃꯌꯥꯏꯒꯤ ꯃꯈꯨꯠꯇꯣ ꯐꯠ ꯀꯟꯊꯣꯛꯂꯒ ꯆꯠꯅꯕ ꯍꯧꯒꯠꯂꯛꯂꯝꯃꯤ꯫ "ꯑꯩ ꯆꯠꯂꯒꯦ, ꯏꯆꯦꯒꯤ ꯏꯃꯥꯒꯅ ꯑꯩ ꯍꯜꯂꯛꯇꯦ ꯍꯥꯏꯔꯝꯃꯅꯤ꯫" "ꯍꯟꯗ꯭ꯔꯁꯨ ꯀꯩꯁꯨ ꯀꯥꯏꯗꯦꯗ, ꯑꯩꯈꯣꯏꯁꯨ ꯌꯨꯝ ꯌꯥꯝ ꯀꯣꯝꯃꯤ, ꯃꯤ ꯑꯃ ꯍꯦꯟꯖꯤꯟꯕꯗꯤ ꯂꯦꯝꯄꯥ ꯀꯣꯟꯅꯅꯤ꯫" ꯍꯥꯟꯅꯗꯒꯤ ꯍꯧꯅ ꯐꯥꯒꯤ ꯇꯣꯏꯅ ꯇꯧꯒꯟꯕ ꯌꯨꯝꯃꯌꯥꯏꯅ ꯉꯥꯡꯂꯛꯄ ꯆꯣꯏꯇ꯭ꯔꯪ ꯄꯥꯇ꯭ꯔꯪ ꯃꯥꯟꯕ ꯋꯥꯍꯩꯗꯨꯗ ꯂꯥꯏꯖꯥ ꯀꯌꯥ ꯈꯟꯖꯤꯟꯗꯦ, ꯊꯋꯥ ꯁꯥꯗ ꯈꯨꯝꯃꯛꯂꯝꯃꯤ꯫ "ꯌꯥꯔꯦ, ꯅꯪ ꯊꯣꯛꯄ ꯉꯥꯡꯍꯧꯔꯣ, ꯑꯩ ꯆꯠꯂꯒꯦ꯫" ꯍꯥꯏꯔꯝꯂꯒ ꯂꯥꯏꯖꯥ ꯆꯠꯄꯕꯨ ꯍꯧꯈ꯭ꯔꯦ꯫ ꯌꯨꯝꯃꯌꯥꯏꯁꯨ ꯅꯣꯛꯃꯤ ꯅꯣꯛꯃꯤ ꯇꯥꯟꯅꯔꯒ, "ꯍꯩ, ꯆꯠꯃꯤꯟꯅꯁꯤ ꯉꯥꯏꯈꯣꯅꯦ꯫" ꯑꯋꯥ ꯅꯨꯡꯉꯥꯏ ꯄꯨꯜꯂꯒ ꯆꯠꯃꯤꯟꯅꯔꯤꯕ ꯄꯨꯟꯁꯤ ꯈꯣꯡꯆꯠꯁꯤꯗ ꯑꯋꯥꯕ ꯈꯛꯇ ꯅꯠꯇ꯭ꯔꯒ ꯅꯨꯡꯉꯥꯏꯕ ꯈꯛꯇ ꯈꯜꯂꯒ ꯆꯠꯀꯦ ꯍꯥꯏꯕꯗꯤ ꯀꯔꯝꯅꯕꯨ ꯌꯥꯒꯅꯤ? ꯌꯥꯔꯣꯏ, ꯀꯅꯥꯅꯁꯨ ꯌꯥꯔꯣꯏ, ꯂꯥꯏꯅꯁꯨ ꯌꯥꯔꯣꯏ꯫ ꯍꯧꯖꯤꯛ ꯈꯔ ꯋꯥꯔꯁꯨ ꯄꯣꯂꯣꯏꯗ ꯅꯨꯡꯉꯥꯏ ꯌꯥꯏꯐꯕ ꯍꯥꯏꯕꯁꯦ ꯃꯤꯄꯨꯝ ꯈꯨꯗꯤꯡꯅ ꯇꯥꯟꯅꯔꯤꯕꯅꯤ꯫ ꯅꯨꯃꯤꯗꯥꯡꯒꯤ ꯃꯇꯝꯅꯤ꯫ ꯅꯤꯛꯅ ꯌꯨꯝꯗꯁꯨ ꯄꯥꯎ ꯄꯤꯈꯤꯕꯗꯩ ꯆꯤꯡꯂꯦꯝꯕꯁꯨ ꯃꯄꯥꯕꯨꯡꯒ ꯂꯣꯏꯅꯅ ꯅꯨꯃꯤꯗꯥꯡꯒꯤ ꯆꯥꯛꯇꯨ ꯄꯨꯔꯒ ꯂꯥꯛꯂꯝꯃꯤ꯫ ꯗꯣꯛꯇꯔꯅꯁꯨ ꯃꯇꯝ ꯈꯔ ꯂꯩꯅꯕ ꯍꯥꯏꯔꯦ꯫ ꯂꯦꯛꯄꯕꯨꯗꯤ ꯅꯤꯛ ꯈꯛꯇꯃꯛ ꯂꯦꯛꯂꯅꯤ꯫ ꯆꯤꯡꯂꯦꯝꯕ ꯑꯃꯗꯤ ꯃꯄꯥꯕꯨꯡꯗꯤ ꯍꯣꯁꯄꯤꯇꯥꯜꯗ ꯍꯦꯛ ꯌꯧꯔꯛꯄꯗꯒꯤ ꯑꯗꯨꯝ ꯍꯟꯈꯤꯅꯕ ꯍꯥꯏꯔꯕꯅꯤ꯫ "ꯌꯥꯏꯃ, ꯗꯣꯛꯇꯔꯒ ꯎꯅꯔꯨꯕꯗꯨꯗꯤ ꯀꯔꯤ ꯀꯔꯤꯗꯤ ꯍꯥꯏꯔꯛꯄ? ꯀꯌꯥꯝ ꯀꯨꯏꯅ ꯁꯤꯗ ꯂꯩꯅꯕ ꯍꯥꯏꯔꯤꯕ?" ꯆꯥꯛ ꯆꯥꯔꯝꯕꯗꯒꯤ ꯇꯤꯐꯤꯟꯗꯣ ꯂꯣꯏꯁꯤꯜꯂꯒ ꯂꯩꯔꯝꯕ ꯅꯤꯛ ꯃꯄꯥꯕꯨꯡꯒꯤ ꯋꯥꯍꯪꯗꯨꯗ ꯄꯥꯎꯈꯨꯝ ꯄꯤꯔꯛꯂꯝꯃꯤ꯫ ꯃꯤꯠꯌꯦꯡꯗꯨꯗꯤ ꯇꯤꯐꯤꯟꯗꯨꯗ ꯑꯗꯨꯃꯛ ꯊꯝꯂꯒ, "ꯄꯥꯕꯨꯡ ꯌꯦꯠ ꯊꯪꯕ ꯈꯨꯠꯁꯦ ꯕꯣꯟ ꯐ꯭ꯔꯦꯛꯆꯔ ꯇꯧꯕꯅꯤ꯫ ꯈꯣꯡꯁꯤꯗꯤ ꯈꯔ ꯌꯩꯁꯤꯟꯈꯤꯕꯒꯤ ꯆꯩꯅꯥꯈꯣꯜꯅꯤ꯫ ꯑꯗꯨꯒ ꯀꯣꯛꯁꯤꯃꯁꯨ ꯈꯔꯗꯤ ꯁꯣꯛꯂꯝꯃꯦ꯫ ꯊꯣꯏꯅ ꯂꯨꯕꯗꯤ ꯑꯣꯏꯗ꯭ꯔꯦꯅ ꯍꯥꯏꯔꯛꯏ꯫" "ꯑꯣ, ꯐꯔꯦ ꯐꯔꯦ꯫ ꯅꯪꯁꯨꯅꯦ, ꯅꯤꯡꯊꯤꯅ ꯅꯌꯥꯝꯕꯁꯦ ꯈꯔ ꯌꯦꯡꯉꯨꯀꯣ꯫" ꯉꯥꯏꯍꯥꯛ ꯋꯥꯔꯤ ꯋꯥꯇꯥꯏ ꯁꯥꯟꯅꯔꯝꯂꯒ ꯄꯨꯡ ꯈꯔ ꯊꯦꯡꯖꯤꯜꯂꯛꯄꯗꯨꯗꯗꯤ ꯃꯄꯥꯝꯆꯥ ꯑꯅꯤꯗꯨꯁꯨ ꯑꯃꯨꯛ ꯍꯟꯈ꯭ꯔꯦ꯫ ꯆꯤꯡꯂꯦꯝꯕꯁꯨ ꯍꯌꯦꯡ ꯗ꯭ꯌꯨꯇꯤ ꯂꯩꯕꯅ ꯀꯥ ꯍꯦꯟꯅ ꯊꯦꯡꯅ ꯂꯩꯊꯣꯛꯄꯁꯨ ꯌꯥꯗꯕ꯫ "ꯇꯥꯆꯧ, ꯑꯩ ꯃꯄꯥꯟꯗ ꯉꯥꯏꯍꯥꯛ ꯊꯣꯛꯎꯈꯤꯒꯦ, ꯉꯥꯏꯍꯥꯛ ꯂꯩꯔꯝꯕ ꯌꯥꯒꯗ꯭ꯔꯥ?" "ꯍꯣꯏ, ꯍꯣꯏ, ꯀꯨꯏꯗꯤ ꯀꯨꯏꯔꯅꯨ, ꯄꯨꯡ ꯊꯦꯡꯉꯦꯀꯣ꯫" ꯅꯤꯛꯁꯨ ꯍꯣꯏ ꯍꯥꯏꯔꯝꯂꯒ ꯔꯨꯝꯗꯨꯗꯒꯤ ꯊꯣꯔꯛꯂꯒ ꯒ꯭ꯔꯥꯎꯟ ꯐ꯭ꯂꯣꯔꯗꯨꯗ ꯀꯨꯝꯂꯛꯄꯅꯤ꯫ ꯐꯅ ꯊꯦꯡꯂꯁꯨ ꯍꯣꯁꯄꯤꯇꯥꯜꯅꯤꯅ ꯃꯤꯗꯤ ꯑꯗꯨꯃꯛ ꯆꯠꯊꯣꯛ ꯆꯠꯁꯤꯟ ꯇꯧꯔꯤ꯫ ꯈꯔ ꯏꯪꯕ ꯆꯤꯛꯄ ꯃꯐꯝ ꯑꯃ ꯊꯤꯔꯛꯄꯗ ꯍꯣꯁꯄꯤꯇꯥꯜꯗꯨꯒꯤ ꯃꯈꯥ ꯊꯪꯕꯔꯣꯝꯗ ꯒꯥꯔꯗꯦꯟ ꯃꯆꯥ ꯑꯃ ꯂꯩꯔꯤꯕꯗꯨꯗ ꯆꯪꯉꯛꯂꯒ ꯐꯝꯐꯝ ꯁꯦꯝꯂꯤꯕꯗꯨꯗ ꯐꯝꯂꯒ ꯐꯣꯟꯗꯨ ꯄꯨꯊꯣꯛꯇꯨꯅ ꯅꯝꯕꯔ ꯑꯃꯗ ꯀꯣꯜ ꯇꯧꯔꯤ꯫ ꯔꯤꯡꯗꯨ ꯆꯠꯂꯤ꯫ ꯄꯥꯏꯔꯛꯄ ꯉꯥꯏꯕ ꯑꯣꯏꯅ ꯃꯥꯡ ꯉꯥꯏꯔꯞ ꯈꯣꯡꯀꯥꯞ ꯑꯃꯅꯤ ꯑꯍꯨꯝ ꯀꯥꯟꯕꯒ ꯂꯩꯔꯤꯕ ꯄꯤꯛꯇꯛ ꯇꯧꯅ ꯁꯥꯔꯤꯕ ꯐꯥꯎꯟꯇꯦꯟꯗꯨꯗ ꯃꯤꯠꯌꯦꯡ ꯊꯝꯂꯤ꯫ ꯑꯍꯥꯟꯕ ꯇꯧꯕꯗ ꯄꯥꯏꯔꯛꯇꯕꯗꯨꯗ ꯃꯥꯁꯨ ꯑꯅꯝ ꯀꯟꯕ ꯃꯇꯧ ꯂꯧꯗꯨꯅ ꯑꯅꯤꯔꯛ ꯍꯟꯅ ꯇꯧꯁꯤꯜꯂꯤ꯫ ꯇꯥꯟꯖꯥꯅ ꯆꯥꯕꯒꯤꯔꯥ, ꯗꯥꯎꯅ ꯌꯥꯕꯒꯤꯔꯥ, ꯍꯟꯗꯛꯇꯤ ꯀꯣꯜꯗꯨ ꯄꯥꯏꯔꯛꯏ, ꯊꯥ ꯊꯥ ꯀꯧꯔꯤ꯫ "ꯂꯥꯏꯖꯥ, ꯇꯥꯕ꯭ꯔꯣ?" ꯁꯦꯀꯦꯟ ꯈꯔ ꯆꯣꯟꯊꯔꯒ ꯈꯨꯝꯂꯛꯄ ꯂꯥꯏꯖꯥꯒꯤ ꯈꯣꯟꯖꯦꯜꯗꯣ ꯇꯥꯔꯒ ꯅꯤꯛ ꯍꯟꯗꯛꯇꯤ ꯆꯥꯅꯤꯡ ꯇꯥꯕꯒꯤ ꯁꯣꯔ ꯑꯃ ꯁꯥꯡꯅ ꯍꯣꯟꯗꯣꯛꯂꯤ꯫ "ꯋꯥ ꯍꯥꯏꯒꯦ ꯇꯧꯕꯅꯤ꯫ ꯄꯨꯡꯕꯨꯗꯤ ꯊꯦꯡꯉꯦ, ꯅꯉꯣꯟꯗ ꯗꯤꯁꯇꯔꯕ ꯇꯧꯕ ꯑꯣꯏꯅꯗꯤ ꯊꯣꯛꯑꯦ꯫" ꯅꯤꯛꯁꯨ ꯂꯥꯏꯖꯥꯅ ꯍꯥꯟꯅ ꯐꯣꯟ ꯄꯥꯏꯔꯛꯇꯕꯗꯨꯗ ꯍꯥꯏꯅ ꯃꯔꯩꯁꯨ ꯌꯦꯠꯂꯨꯗ꯭ꯔꯦ꯫ ꯑꯉꯥꯡ ꯃꯆꯥꯃꯛꯁꯨ ꯅꯠꯅꯗ꯭ꯔꯕꯅꯤꯅ ꯍꯥꯏꯅꯤꯡꯕ ꯋꯥꯗꯣ ꯀꯣꯏꯊꯣꯛ ꯀꯣꯏꯁꯤꯟ ꯇꯧꯕ ꯌꯥꯎꯗ ꯑꯗꯨꯃꯛ ꯍꯥꯏꯔꯛꯂꯤ꯫ "ꯅꯪ ꯑꯩꯉꯣꯟꯗ ꯌꯥꯝ ꯋꯥꯔꯧꯔꯝꯃꯅꯤ, ꯑꯗꯨꯒꯤ ꯑꯩ ꯁꯦꯡꯗꯣꯛꯅꯤꯡ ꯇꯧꯕꯅꯤ꯫" ꯋꯥꯗꯣ ꯍꯥꯏꯕ ꯂꯣꯏꯕꯒ ꯉꯥꯏꯍꯥꯛ ꯑꯃꯨꯛ ꯂꯦꯞꯂꯒ ꯃꯈꯥ ꯇꯥꯔꯛꯏ꯫ "ꯑꯩ ꯅꯪꯉꯣꯟꯗ ꯆꯠꯂꯣꯅ ꯌꯨꯝꯗꯒꯤ ꯇꯥꯟꯕ ꯅꯠꯇꯦ, ꯅꯪ ꯂꯥꯟꯅ ꯂꯧꯅꯨ꯫ ꯑꯩꯗꯣ꯫" ꯋꯥꯗꯣ ꯉꯥꯡꯕ ꯂꯣꯏꯗ꯭ꯔꯤꯉꯩ ꯉꯁꯥꯏꯗꯒꯤ ꯂꯣꯟꯊꯣꯛꯇꯕꯒꯨꯝ ꯇꯨꯃꯤꯟ ꯂꯩꯔꯝꯕꯤ ꯂꯥꯏꯖꯥꯗꯣ ꯃꯔꯛ ꯊꯠꯈ꯭ꯔꯦ꯫ "ꯑꯩꯒꯤ ꯌꯨꯝꯁꯨ ꯅꯠꯇꯅ꯫" "ꯑꯩ ꯀꯩ ꯍꯥꯏꯗꯣꯏꯅꯣ ꯈꯪꯗ꯭ꯔꯦ꯫ ꯍꯣꯏ, ꯐꯔꯦ, ꯁꯤꯒꯤ ꯋꯥꯁꯦ ꯇꯣꯛꯈ꯭ꯔꯒ, ꯂꯥꯏꯖꯥ, ꯅꯪ ꯀꯩ ꯂꯝꯗꯩꯅꯣ?" ꯅꯤꯛꯀꯤ ꯋꯥꯍꯪꯗꯨꯗ ꯂꯥꯏꯖꯥ ꯉꯥꯏꯍꯥꯛ ꯈꯨꯝꯐꯝ ꯈꯪꯗꯕꯒꯨꯝ ꯇꯨꯃꯤꯟ ꯂꯩ꯫ "ꯂꯥꯞꯄꯦ, ꯏꯝꯐꯥꯜꯗ ꯅꯠꯇꯦ꯫" "ꯑꯩꯅ ꯈꯪꯕ ꯌꯥꯗꯕ꯭ꯔꯥ? ꯂꯥꯛꯍꯟꯅꯤꯡꯗꯕꯩꯔꯥ?" ꯂꯥꯏꯖꯥ ꯍꯥꯟꯅꯒ ꯃꯥꯟꯅꯗ꯭ꯔꯦ, ꯏꯇꯞ ꯇꯞꯄ ꯈꯣꯟꯖꯦꯜꯗ ꯄꯥꯎꯈꯨꯝ ꯄꯤꯔꯛꯂꯝꯃꯤ꯫ "ꯈꯪꯕꯗ ꯌꯥꯗꯕꯩ ꯅꯠꯇꯦ, ꯂꯥꯛꯍꯟꯅꯤꯡꯗꯕꯁꯨ ꯂꯩꯇꯦ꯫ ꯑꯗꯨꯕꯨ ꯂꯥꯛꯀꯅꯨ, ꯂꯥꯛꯀꯦꯅ ꯈꯟꯒꯅꯨ, ꯈꯟꯒꯅꯨ꯫ ꯑꯗꯨꯅ ꯈꯪꯗꯕꯅ ꯍꯦꯟꯅ ꯐꯩ꯫ ꯑꯩꯅ ꯊꯤꯔꯒ ꯂꯥꯛꯑꯗꯤ?" ꯍꯟꯗꯛꯇꯤ ꯂꯥꯏꯖꯥꯗꯣ ꯁꯥꯎꯁꯤꯟꯅꯕꯒꯨꯝ ꯇꯧꯅ ꯈꯨꯝꯃꯛꯂꯝꯃꯤ꯫ "ꯂꯥꯛꯅꯤꯡ ꯂꯥꯛꯆꯧ, ꯑꯩꯗꯤ ꯍꯥꯏꯔꯣꯏ꯫ ꯅꯪꯅ ꯍꯥꯏꯗ꯭ꯔꯁꯨ ꯑꯩ ꯅꯪ ꯊꯤꯕ ꯐꯪꯉꯣꯏꯗꯕ ꯂꯩꯇꯦꯀꯣ꯫ ꯅꯪꯒꯤ ꯅꯝꯕꯔꯁꯤꯗ ꯇ꯭ꯔꯦꯛ ꯇꯧꯔ ꯊꯤꯔꯛꯇꯣꯏꯕ, ꯍꯨꯔꯥꯟꯕꯤ ꯑꯃ ꯊꯤꯕꯗꯧꯅ꯫" ꯍꯟꯗꯛꯇꯤ ꯂꯥꯏꯖꯗꯣ ꯇꯨꯃꯤꯟ ꯉꯥꯏꯍꯥꯛ ꯂꯩꯕꯒ ꯇꯞꯅ ꯑꯃꯨꯛ ꯍꯥꯏꯔꯛꯏ, "ꯑꯩ ꯍꯨꯔꯥꯟꯕꯤꯁꯨ ꯅꯠꯇꯦ, ꯏꯀꯥꯏ ꯈꯪꯗꯕꯤ, ꯇꯧꯉꯝꯕꯤꯁꯨ ꯑꯩ ꯑꯣꯏꯗꯤꯌꯦ꯫ ꯅꯪꯅ ꯆꯤꯡꯅꯕ ꯂꯝꯆꯠ ꯅꯥꯏꯗꯕꯤ ꯃꯧꯁꯨ ꯑꯩꯗꯤ ꯅꯠꯇꯦ꯫ ꯑꯁꯦꯡꯕꯒꯤꯅꯦ, ꯑꯩꯅ ꯆꯤꯟ ꯊꯤꯕꯁꯨ ꯅꯠꯇꯦ꯫ ꯁꯤꯗꯤ ꯑꯁꯦꯡꯕꯅꯦ, ꯑꯩ ꯃꯧ ꯅꯠꯇꯦ꯫" ꯂꯥꯏꯖꯒꯤ ꯋꯥꯍꯩ ꯈꯣꯟꯗꯣꯛꯇꯨꯗ ꯅꯤꯛꯁꯨ ꯅꯣꯛꯂꯝꯃꯤ, ꯑꯗꯨꯕꯨ ꯈꯣꯟꯖꯦꯜꯗꯤ ꯊꯣꯛꯍꯟꯗ꯭ꯔꯦ, ꯃꯥꯏꯊꯣꯡꯗ ꯈꯛ ꯅꯣꯛꯄꯅꯤ꯫ "ꯊꯥꯖꯧ ꯍꯥꯏꯔꯣ?" ꯃꯥꯁꯨ ꯍꯥꯏꯒꯦ ꯌꯥꯎꯅ ꯍꯥꯏꯔꯛꯄꯅꯤ, ꯑꯗꯨꯕꯨ ꯂꯥꯏꯖꯗꯤ ꯅꯤꯛꯀꯤ ꯐꯥꯒꯤ ꯑꯣꯏ ꯀꯩ ꯑꯣꯏ ꯁꯥꯟꯅꯕ ꯑꯃ ꯌꯥꯎꯅ ꯍꯪꯂꯛꯄ ꯋꯥꯍꯪꯗꯨꯗ ꯑꯋꯣꯏ ꯇꯥꯅ ꯈꯨꯝꯃꯛꯂꯤ꯫ "ꯈꯪꯗꯦ ꯑꯩ, ꯃꯤꯅ ꯑꯁꯦꯡꯕ ꯍꯥꯏꯔꯒ꯫" ꯋꯥ ꯈꯨꯉꯥꯡꯗꯨꯗ ꯂꯥꯏꯖ ꯑꯃꯨꯛ ꯃꯆꯤꯟꯗꯣ ꯍꯥꯏꯐꯦꯠ ꯄꯣꯝꯊꯣꯛꯂꯦ ꯍꯥꯏꯕꯗꯤ ꯅꯤꯛꯁꯨ ꯏꯔꯥꯏ ꯂꯥꯏꯅ ꯈꯪꯈ꯭ꯔꯦ꯫ ꯑꯗꯨꯕꯨ ꯃꯥ ꯈꯪꯁꯤꯟꯅꯗꯦ꯫ "ꯊꯥꯖꯅꯕ ꯂꯝ ꯍꯥꯏꯔꯛꯑꯣ꯫ ꯊꯥꯖꯕꯒ ꯂꯝꯒ ꯁꯤꯟꯅꯁꯦ꯫ ꯗꯤꯔꯦꯛꯂꯤ ꯄ꯭ꯔꯣꯄꯣꯔꯁꯅꯦꯜ ꯑꯣꯏꯍꯟꯁꯦ꯫ ꯌꯥꯕ꯭ꯔꯥ?" "ꯊꯤꯕ ꯌꯥꯝ ꯍꯩ ꯍꯥꯏꯗꯥꯏ? ꯊꯤꯌꯣ꯫ ꯑꯩꯗꯤ ꯍꯥꯏꯔꯣꯏ꯫ ꯐꯣꯟꯁꯨ ꯊꯝꯂꯒꯦ꯫" ꯃꯥꯒꯤ ꯉꯥꯡꯒꯗꯕ ꯈꯔ ꯉꯥꯡꯂꯝꯂꯒ ꯂꯥꯏꯖ ꯀꯣꯜꯗꯣ ꯐꯠ ꯀꯛꯈ꯭ꯔꯦ꯫ ꯅꯤꯛꯇꯤ ꯐꯣꯟꯒꯤ ꯁ꯭ꯀ꯭ꯔꯤꯟꯗꯨꯗ ꯌꯦꯡꯂꯒ ꯃꯆꯤꯟ ꯅꯥꯝꯃ ꯈꯖꯤꯛ ꯆꯤꯡꯈꯠꯂꯒ ꯅꯣꯛꯂꯒ ꯂꯩꯍꯧꯔꯤ꯫ ꯐꯝꯅ ꯐꯝꯅ ꯉꯥꯊꯕꯝ ꯌꯥꯎꯔꯤꯕꯗꯨꯗ ꯃꯁꯥ ꯄꯨꯝꯕ ꯉꯥꯊꯔꯒ ꯂꯩꯕꯗꯨꯗꯗꯤ ꯍꯧꯅꯔꯨꯕ ꯇꯧꯗ ꯃꯤꯠꯌꯦꯡꯗꯨꯁꯨ ꯑꯇꯤꯌꯥ ꯊꯛꯇ ꯋꯥꯡꯅ ꯊꯣꯛꯂꯤꯕ ꯊꯥ ꯊꯋꯥꯟꯁꯤꯡꯗ ꯇꯥꯈ꯭ꯔꯦ꯫ ꯐꯅ ꯀꯨꯏꯅ ꯃꯤꯠꯐꯝ ꯍꯣꯡꯗ ꯇꯨꯃꯤꯟ ꯐꯝꯂꯒ ꯂꯩꯔꯤ꯫ ꯍꯣꯁꯄꯤꯇꯥꯜ ꯃꯅꯨꯡꯗ ꯑꯃꯨꯛ ꯆꯪꯒꯗꯧ ꯁꯔꯨꯛ ꯑꯍꯥꯡꯕ ꯏꯆꯤꯛ ꯆꯤꯛꯄ ꯃꯐꯝꯗꯨꯗ ꯂꯩꯕꯒꯤ ꯅꯨꯡꯉꯥꯏꯕꯗꯨꯅ ꯃꯁꯥ ꯄꯨꯝꯕ ꯄꯨꯟꯁꯤꯟꯈꯤꯕꯒꯨꯝ ꯃꯆꯤ ꯂꯦꯡꯅꯤꯡꯗ꯭ꯔꯦ꯫ ꯑꯃꯨꯛ ꯍꯟꯅꯁꯨ ꯆꯪꯅꯤꯡꯗ꯭ꯔꯦ꯫ ꯃꯊꯪꯒꯤ ꯅꯨꯃꯤꯠꯇꯨꯅꯤ ꯃꯌꯥꯝꯕ ꯅꯣꯡꯗ꯭ꯔꯦꯟꯕꯨ ꯅꯔꯁ ꯑꯃꯗ ꯉꯥꯏꯍꯥꯛ ꯌꯦꯡꯕꯤꯔꯝꯅꯕ ꯁꯤꯟꯅꯔꯝꯂꯒ ꯍꯣꯁꯄꯤꯇꯥꯜꯗꯨꯗꯒꯤ ꯒꯥꯔꯤ ꯊꯧꯗꯨꯅ ꯊꯣꯔꯛꯄꯅꯤ꯫ ꯄꯨꯡꯁꯨ 9 ꯇꯥꯔꯛꯄ, ꯑꯣꯐꯤꯁ ꯆꯠꯅꯕ, ꯁ꯭ꯀꯨꯜ ꯆꯠꯄ, ꯚꯦꯟ ꯆꯠꯄ ꯇꯧꯕꯒꯤ ꯂꯝꯕꯤꯗꯨꯁꯨ ꯒꯥꯔꯤ ꯈꯔ ꯆꯤꯜꯂꯦ꯫ ꯒꯥꯔꯤꯗꯨ ꯔꯤꯝꯁ ꯔꯣꯗ ꯂꯣꯝꯗ ꯂꯥꯛꯄꯅꯤ꯫ ꯁꯨꯝ ꯊꯧꯔꯛꯄꯅ ꯗꯤꯔꯦꯛꯇꯣꯔꯦꯠ ꯑꯣꯐ ꯍꯦꯜꯊꯀꯤ ꯃꯃꯥꯡꯗ ꯈꯥꯝꯂꯒ ꯒꯥꯔꯤꯗꯒꯤ ꯀꯨꯝꯂꯛꯂꯒ ꯃꯈꯨꯠ ꯑꯅꯤꯗꯣ ꯄꯣꯀꯦꯠꯇ ꯊꯤꯡꯖꯤꯜꯂꯒ ꯃꯁꯥꯗꯣ ꯍꯥꯏꯔꯞ ꯒꯥꯔꯤꯗꯨꯗ ꯉꯥꯕꯣꯏ ꯀꯩꯕꯣꯏ ꯇꯧꯅ ꯂꯦꯞꯂꯒ ꯃꯤꯠꯌꯦꯡꯗꯨꯅ ꯔꯤꯝꯁ ꯒꯦꯠ ꯃꯄꯥꯗꯨꯗ ꯊꯝꯂꯤ꯫ ꯒꯦꯠ ꯃꯅꯨꯡꯗ ꯑꯗꯨꯝ ꯊꯧꯖꯤꯜꯂꯒ ꯎꯅꯤꯡꯂꯤꯕ ꯃꯤꯁꯛꯇꯣ ꯉꯥꯏꯔꯨꯕꯗꯤ ꯌꯥꯕꯅꯤ꯫ ꯑꯗꯨꯕꯨ ꯆꯤꯡꯂꯦꯝꯕꯁꯨ ꯃꯗꯨꯗ ꯆꯪꯉꯛꯀꯗꯕ ꯑꯣꯏꯕꯅ ꯎꯅꯈ꯭ꯔꯗꯤ ꯐꯔꯛ ꯑꯃ ꯇꯥꯔꯅꯤ ꯈꯟꯗꯅ ꯋꯥꯡꯃꯗ ꯂꯦꯞꯂꯒ ꯂꯩꯕꯅꯤ꯫ ꯂꯥꯛꯀꯗꯕ ꯄꯨꯡ ꯃꯇꯝꯁꯨ ꯈꯪꯕꯅ ꯈꯔ ꯉꯟꯈꯠꯅ ꯃꯥꯡꯖꯧꯅꯅ ꯌꯧꯔꯛꯄꯅꯤ꯫ ꯀꯥ ꯍꯦꯟꯅ ꯁꯥꯡꯕ ꯂꯝꯕꯤ ꯅꯠꯇꯕꯅ ꯌꯧꯔꯛꯄꯗꯣ ꯀꯨꯏꯍꯧꯗ꯭ꯔꯦ꯫ ꯉꯥꯏꯍꯥꯛ ꯂꯩꯕꯒ ꯎꯏꯔꯦ ꯂꯥꯞꯇꯛ ꯃꯁꯥꯒꯤ ꯒꯥꯔꯤ ꯊꯧꯗꯨꯅ ꯂꯥꯛꯂꯤꯕꯤ ꯂꯨꯁꯤꯗꯣ꯫ ꯍꯥꯟꯅꯒꯨꯝꯅ ꯗ꯭ꯔꯥꯏꯚꯔꯅ ꯊꯤꯜꯂꯛꯄꯁꯨ ꯇꯧꯗ꯭ꯔꯦ꯫ ꯃꯁꯥ ꯃꯇꯣꯝꯇ ꯑꯗꯨꯝ ꯆꯠꯊꯣꯛ ꯆꯠꯁꯤꯟ ꯇꯧꯔꯕꯅꯤ꯫ ꯅꯤꯛꯁꯨ ꯃꯈꯨꯠ ꯈꯟꯗꯨꯅ ꯂꯝꯕꯤꯗꯣ ꯂꯥꯟꯊꯣꯛꯅꯕ ꯍꯣꯠꯅꯔꯤ꯫ ꯆꯦꯟꯆꯠ ꯇꯧꯅ ꯂꯥꯛꯄꯅ ꯂꯨꯁꯤꯅ ꯒꯦꯠ ꯌꯧꯁꯤꯜꯂꯛꯇ꯭ꯔꯤꯉꯩ ꯃꯥꯅ ꯍꯥꯟꯅ ꯌꯧꯈ꯭ꯔꯦ꯫ ꯂꯨꯁꯤ ꯂꯦꯞꯂꯒ ꯂꯩꯔꯤꯕ ꯅꯤꯛꯄꯨ ꯎꯔ ꯃꯥꯜꯂꯦ꯫ ꯒꯥꯔꯤꯗꯨ ꯕ꯭ꯔꯦꯛ ꯐꯥꯔꯒ ꯂꯩꯈ꯭ꯔꯦ꯫ ꯃꯅꯨꯡꯗꯒꯤ ꯀꯨꯝꯂꯛꯄꯁꯨ ꯇꯧꯗꯦ꯫ ꯑꯗꯨꯃꯛ ꯒꯥꯔꯤ ꯃꯅꯨꯡꯗꯨꯗ ꯐꯝꯂꯤ꯫ ꯅꯤꯛ ꯈꯔ ꯆꯪꯁꯤꯜꯂꯒ ꯂꯨꯁꯤꯒꯤ ꯍꯦꯛ ꯅꯥꯀꯜꯗ ꯂꯦꯞꯂꯔꯦ꯫ "ꯊꯦꯡꯉꯕꯣ? ꯋꯥꯔꯤ ꯈꯔ ꯁꯥꯁꯦ꯫" ꯂꯨꯁꯤ ꯃꯥꯡꯂꯣꯝꯗ ꯁꯨꯝ ꯌꯦꯡꯂꯒ ꯍꯥꯏꯅꯤꯡꯗꯅ ꯈꯨꯝꯂꯛꯏ꯫ "ꯍꯣꯏ, ꯃꯤꯅꯤꯠ 2-3 ꯆꯣꯟꯊꯈ꯭ꯔꯗꯤ ꯊꯦꯡꯂꯅꯤ꯫" "ꯀꯨꯏꯔꯣꯏ, ꯃꯤꯅꯤꯠ 1ꯗ ꯂꯣꯏꯁꯟꯒꯦ꯫" ꯂꯨꯁꯤꯁꯨ ꯍꯥꯏꯔꯛꯑꯣ ꯍꯥꯏꯒꯨꯝ ꯒꯥꯔꯤ ꯃꯅꯨꯡꯗꯨꯗ ꯁꯨꯝ ꯐꯝꯅ ꯐꯝꯅ ꯇꯨꯃꯤꯟ ꯂꯩ꯫ ꯎꯁꯤꯠꯇꯕꯒꯤ ꯃꯇꯧ ꯑꯃꯁꯨ ꯌꯥꯎꯔꯤꯕꯅꯤ꯫ ꯒꯥꯔꯤꯗꯒꯤ ꯉꯥꯏꯍꯥꯛ ꯀꯨꯝꯃꯛꯂꯒ ꯃꯤꯀꯨꯞ ꯑꯃꯇꯪ ꯂꯦꯞꯂꯒ ꯅꯤꯡꯊꯤꯅ ꯋꯥꯔꯤ ꯁꯥꯅꯕ ꯌꯥꯕꯅꯤ꯫ ꯑꯗꯨꯕꯨ ꯁꯥꯎꯔꯤꯅꯤ ꯍꯥꯏꯗꯨꯅ ꯃꯥꯅ ꯍꯦꯟꯅ ꯆꯥꯎꯈ꯭ꯔꯦ꯫ ꯅꯤꯛ ꯂꯨꯁꯤꯕꯨꯗꯤ ꯅꯨꯡꯁꯤꯔꯨꯕ ꯀꯧꯕꯅ ꯀꯩꯁꯨ ꯊꯣꯏꯗꯣꯛꯄ ꯃꯗꯨꯗ ꯌꯦꯡꯁꯤꯜꯂꯨꯗ꯭ꯔꯦ꯫ ꯋꯥ ꯑꯗꯨ ꯃꯈꯥ ꯇꯥꯔꯛꯂꯝꯃꯤ꯫ "ꯂꯥꯟꯅ ꯈꯟꯅꯒꯨꯝꯁꯦ꯫ ꯂꯥꯏꯖꯗꯤ ꯏꯆꯝ ꯆꯝꯕꯅꯤ, ꯏꯕꯥꯅꯤ ꯃꯔꯤ ꯑꯝꯇ ꯂꯩꯅꯗꯦ꯫ ꯅꯪꯅ ꯊꯥꯖꯗ꯭ꯔꯒ ꯏꯕꯥꯅꯤ ꯆꯠꯁꯦ ꯂꯥꯏꯖꯒꯤ ꯃꯅꯥꯛꯇ꯫ ꯑꯗꯨꯒ ꯑꯆꯨꯝꯕ ꯑꯁꯦꯡꯕꯗꯣ ꯅꯪꯁꯨ ꯈꯪꯂꯅꯤ꯫ ꯆꯤꯡꯅꯕꯁꯨ ꯀꯣꯛꯅꯕ꯫ ꯃꯔꯨ ꯑꯣꯏꯅ ꯂꯨꯍꯣꯡꯕꯗꯤ ꯀꯥꯏꯍꯟꯒꯨꯝꯁꯦ꯫ ꯅꯪ ꯁꯥꯎꯅꯨ, ꯇꯞꯊꯧꯑꯣ꯫ ꯂꯥꯏꯖꯗꯁꯨ ꯂꯥꯟꯅ ꯈꯟꯒꯅꯨ꯫" ꯂꯨꯁꯤ ꯃꯥꯡꯂꯣꯝꯗ ꯁꯨꯝ ꯌꯦꯡꯂꯝꯕꯗꯒꯤ ꯍꯟꯗꯛꯇꯤ ꯅꯤꯛꯇ ꯑꯣꯏꯅ ꯑꯣꯟꯁꯤꯜꯂꯛꯂꯒ, "ꯂꯥꯏꯖꯗ ꯂꯥꯟꯅ ꯈꯟꯕꯒꯤ ꯋꯥꯐꯝꯁꯨ ꯅꯠꯇꯦ꯫ ꯁꯤꯗꯤ ꯅꯪꯒꯤ ꯋꯥꯅꯤ꯫ ꯀꯥ ꯑꯃꯠꯇꯗ ꯅꯨꯄꯤ ꯑꯃꯒ ꯅꯨꯄꯥ ꯑꯃꯒ ꯄꯨꯟꯅ ꯅꯨꯃꯤꯠ ꯀꯌꯥꯅꯤ ꯂꯩꯃꯤꯟꯅꯔꯒ ꯑꯩꯅ ꯀꯔꯝ ꯊꯥꯖꯒꯅꯤ? ꯑꯩꯗꯤ ꯇꯣꯛꯈ꯭ꯔꯣ꯫ ꯃꯤ ꯀꯅꯥꯅꯁꯨ ꯊꯥꯖꯔꯣꯏꯌꯦ꯫ ꯅꯪꯁꯨ ꯂꯥꯏꯖꯒ ꯐꯖꯅ ꯂꯩꯃꯤꯟꯅꯧ꯫ ꯑꯩ ꯅꯉꯣꯟꯗ ꯀꯩꯁꯨ ꯌꯦꯠꯂꯣꯏꯌꯦ꯫ ꯄꯦꯟꯗꯕꯁꯨ ꯂꯩꯇꯦ꯫ ꯑꯗꯨꯒ ꯋꯥꯔꯤꯁꯦ ꯄꯥꯕꯨꯡ ꯈꯪꯗ꯭ꯔꯤꯕꯅꯤ꯫ ꯈꯪꯈ꯭ꯔꯗꯤ ꯀꯌꯥ ꯅꯥꯇꯩ ꯆꯥꯅꯔꯔꯣꯏ꯫ ꯑꯩꯈꯣꯏꯁꯨ ꯀꯅꯥꯒꯤꯁꯨ ꯑꯐꯕ ꯑꯣꯏꯔꯔꯣꯏ꯫ ꯑꯗꯨꯒ ꯅꯪꯁꯨ ꯑꯩꯉꯣꯟꯗ ꯅꯛꯁꯤꯜꯂꯛꯂꯅꯣ꯫ ꯑꯩꯁꯨ ꯄꯥꯕꯨꯡꯗ ꯑꯩꯅ ꯊꯣꯛꯄ ꯍꯥꯏꯒꯅꯤ꯫ ꯑꯗꯨꯒ ꯑꯩ ꯂꯨꯍꯣꯡꯕꯒꯤ ꯋꯥꯐꯝꯗꯨꯗꯤ ꯂꯥꯞꯅ ꯊꯝꯈ꯭ꯔꯣ꯫ ꯈꯟꯁꯨ ꯈꯜꯂꯨꯔꯅꯨ꯫ ꯃꯇꯨꯡꯗꯤ ꯂꯝꯕꯤꯗꯁꯨ ꯑꯩꯕꯨ ꯉꯥꯏꯔꯝꯒꯅꯨ꯫ ꯃꯤꯀꯨꯞꯁꯤꯅ ꯑꯔꯣꯏꯕ ꯑꯣꯏꯍꯟꯁꯦ꯫ ꯑꯩ ꯆꯠꯂꯒꯦ꯫" ꯃꯤꯀꯨꯞ ꯈꯔꯗ ꯋꯥꯍꯩ ꯈꯔ ꯑꯄꯦꯟꯕꯗꯤ ꯑꯣꯏꯍꯧꯗ꯭ꯔꯦ꯫ ꯅꯨꯄꯥ ꯃꯥꯒꯤ ꯊꯃꯣꯏꯗ ꯄꯦꯟꯗꯕꯒꯤ ꯃꯩꯔꯤ ꯆꯨꯈꯠꯂꯛꯂꯦ꯫ ꯑꯗꯨꯛ ꯊꯥꯖꯅꯔꯝꯂꯒ ꯈꯨꯗꯛꯇꯨꯗ ꯊꯥꯖꯕ ꯄꯨꯝꯕ ꯃꯃꯤ ꯁꯥꯝꯈ꯭ꯔꯕꯗꯨꯗ ꯑꯔꯥꯟꯕ ꯃꯤꯠꯌꯦꯡ, ꯑꯁꯣꯏꯕ ꯈꯣꯡꯊꯥꯡꯁꯨ ꯂꯩꯈꯤꯗꯕ꯫ ꯃꯗꯨꯒꯤ ꯃꯔꯝꯅ ꯐꯅ ꯂꯥꯟꯅ ꯎꯔꯕꯁꯨ ꯃꯥꯅꯗꯤ ꯑꯗꯨꯃꯛ ꯊꯥꯖꯒꯅꯤ ꯍꯥꯏꯅ ꯊꯃꯣꯏ ꯆꯥꯎꯊꯣꯛꯂꯨꯕꯅꯤ꯫ ꯑꯗꯨꯕꯨ ꯄꯨꯝꯅꯃꯛ ꯇꯥꯏꯑꯣꯟꯅꯔꯝꯂꯦ꯫ ꯎꯟꯁꯥꯅ ꯀꯨꯞꯄ ꯅꯣꯡꯄꯥꯜ ꯅꯥꯏꯕ ꯃꯤꯑꯣꯏꯕꯒꯤ ꯂꯤꯆꯠꯇꯣ ꯈꯨꯗꯛꯁꯤꯗ ꯐꯣꯡꯗꯣꯔꯛꯄꯗꯒꯤ ꯈꯪꯈ꯭ꯔꯦ꯫ ꯑꯗꯨꯛ ꯊꯥꯖꯔꯝꯃꯤ ꯃꯥꯅ ꯃꯥꯒꯤ ꯊꯃꯣꯏ ꯃꯁꯛ ꯈꯪꯕꯤꯔꯝꯗꯕ꯫ ꯀꯞꯅꯤꯡꯕꯗꯤ ꯂꯥꯏꯔꯗꯅ ꯑꯣꯏꯅ ꯑꯗꯨꯝ ꯅꯣꯛꯊꯣꯔꯛꯂꯝꯃꯤ꯫ ꯑꯁꯥꯎꯕ ꯍꯦꯟꯃꯟꯈꯤꯕꯅ ꯇꯥꯏꯅꯐꯝꯁꯨ ꯈꯪꯗ ꯃꯥꯏꯊꯣꯡꯗ ꯑꯣꯏꯅ ꯅꯣꯛꯂꯛꯄꯅꯤ꯫ ꯃꯈꯨꯠ ꯈꯨꯇꯨꯝꯗꯣ ꯆꯦꯠꯅ ꯇꯥꯁꯤꯜꯂꯒ ꯈꯥꯡꯂꯝꯕꯗꯒꯤ ꯃꯐꯝꯗꯨꯗꯒꯤ ꯊꯨꯅꯃꯛ ꯈꯣꯡ ꯊꯥꯡꯂꯒ ꯃꯥꯒꯤ ꯒꯥꯔꯤ ꯃꯅꯥꯛ ꯇꯝꯅ ꯂꯥꯛꯂꯦ꯫ ꯃꯈꯨꯠꯇ ꯊꯣꯛꯂꯤꯕ ꯁꯤꯡꯂꯤꯗꯨꯁꯨ ꯍꯥꯟꯅꯗꯒꯤ ꯃꯌꯦꯛ ꯁꯦꯡꯅ ꯊꯣꯛꯂꯛꯄꯒꯨꯝ ꯇꯧꯔꯦ꯫ ꯒꯥꯔꯤ ꯃꯃꯥꯏ ꯇꯞꯅ ꯂꯩꯔꯒ ꯃꯌꯥꯝꯕꯅ ꯂꯩꯔꯤꯕ ꯍꯣꯁꯄꯤꯇꯥꯜꯗꯨ ꯇꯝꯅ ꯑꯃꯨꯛ ꯊꯧꯈ꯭ꯔꯦ꯫ ꯑꯁꯨꯝꯅ ꯅꯨꯃꯤꯠ ꯈꯔꯅꯤꯗꯤ ꯍꯧꯖꯤꯟꯈ꯭ꯔꯦ꯫ ꯅꯣꯡꯃ ꯅꯣꯡꯃꯒꯤ ꯑꯁꯨꯝ ꯄꯥꯎ ꯐꯥꯎꯅꯔꯛꯇꯕꯅ ꯇꯁꯦꯡꯅ ꯂꯥꯞꯅꯕ ꯍꯥꯏꯗꯣ ꯑꯣꯏꯔꯦ ꯅꯤꯛ ꯑꯃꯗꯤ ꯂꯨꯁꯤ꯫ ꯅꯣꯡꯃꯇ ꯅꯤꯛꯅꯁꯨ ꯐꯣꯟ ꯇꯧꯔꯨꯗ꯭ꯔꯦ, ꯇꯧꯒꯦ ꯍꯥꯏꯅꯁꯨ ꯈꯜꯂꯨꯗ꯭ꯔꯦ꯫ ꯑꯗꯨꯕꯨ ꯅꯨꯡꯁꯤꯔꯨꯕ ꯀꯧꯕꯅꯤꯅ ꯅꯤꯡꯁꯤꯡꯂꯛꯄ ꯃꯤꯀꯨꯞ ꯈꯨꯗꯤꯡ ꯑꯃꯨꯛꯇꯪ ꯑꯣꯏꯔꯕꯁꯨ ꯍꯣꯁꯄꯤꯇꯥꯜ ꯔꯣꯝꯗꯗꯤ ꯑꯃꯨꯛ ꯑꯃꯨꯛ ꯂꯥꯛꯆꯕꯅꯤ꯫ ꯃꯉꯣꯟꯗ ꯋꯥꯔꯧꯈꯤꯗꯨꯅ ꯈꯪꯗꯕꯗꯒꯤ ꯂꯨꯁꯤꯅ ꯁꯥꯎꯅꯤꯡꯕꯗꯒꯤ ꯄꯦꯟꯗꯕ ꯋꯥꯍꯩ ꯈꯔ ꯐꯣꯡꯗꯣꯛꯈ꯭ꯔꯕꯁꯨ ꯃꯥ ꯂꯨꯁꯤꯕꯨꯗꯤ ꯃꯕꯨꯛꯇ ꯌꯦꯛꯈꯤꯕ ꯂꯩꯇꯦ꯫ ꯄꯥꯎ ꯐꯥꯎꯅꯔꯣꯏꯁꯤ, ꯐꯥꯎꯔꯛꯀꯅꯨ ꯍꯥꯏꯅ ꯀꯌꯥꯔꯛ ꯍꯥꯏꯈ꯭ꯔꯕꯁꯨ ꯃꯥ ꯁꯥꯎꯗꯦ, ꯁꯥꯎꯒꯦꯁꯨ ꯈꯟꯗꯕꯅꯤ꯫ ꯀꯔꯤꯒꯤ? ꯅꯨꯡꯁꯤꯕꯒꯤ, ꯅꯨꯡꯁꯤꯕꯒꯤꯗꯃꯛꯇꯅꯤ꯫ ꯆꯌꯦꯠꯅꯔꯤꯕ, ꯁꯥꯎꯅꯔꯤꯕ ꯀꯌꯥꯗꯣ ꯁꯦꯡꯗꯣꯛꯅꯗꯨꯅ ꯈꯪꯗꯕꯗꯒꯤ ꯈꯔ ꯍꯥꯏꯔꯛꯈꯤꯕꯗꯣ ꯃꯥ ꯂꯨꯁꯤꯅ ꯑꯃꯨꯛ ꯁꯦꯡꯂꯨꯔꯛꯄꯗ ꯉꯥꯛꯄꯤꯔꯣꯏ ꯈꯟꯈꯤꯕꯁꯨ ꯂꯩꯇꯦ꯫ ꯉꯥꯛꯄꯤꯒꯅꯤ, ꯅꯨꯡꯁꯤꯕꯒꯤ, ꯅꯨꯡꯁꯤꯕꯒꯤꯗꯃꯛ ꯉꯥꯛꯄꯤꯒꯗꯧꯔꯤꯕꯅꯤ꯫ ꯍꯣꯁꯄꯤꯇꯥꯜꯗꯅꯤ ꯅꯣꯡꯗ꯭ꯔꯦꯟꯒꯤ ꯑꯁꯣꯛꯄꯗꯣ ꯈꯔ ꯃꯈꯩꯗꯤ ꯐꯒꯠꯂꯦ꯫ ꯅꯣꯡ ꯅꯤꯅꯤꯗꯨꯗ ꯗꯤꯁꯆꯥꯔꯖ ꯇꯧꯕ ꯌꯥꯔꯅꯤ ꯍꯥꯏꯅ ꯗꯣꯛꯇꯔꯗꯒꯤ ꯑꯦꯗꯚꯥꯏꯁ ꯌꯥꯎꯔꯛꯂꯕꯅꯤ꯫ ꯑꯌꯨꯛꯀꯤ ꯆꯥꯛꯇꯨꯁꯨ ꯆꯤꯡꯂꯦꯝꯕꯅ ꯃꯥꯒꯤ ꯗ꯭ꯌꯨꯇꯤ ꯂꯥꯛꯄꯗ ꯑꯗꯨꯃꯛ ꯄꯨꯔꯛꯂꯝꯂꯕꯅꯤ꯫ ꯗ꯭ꯔꯦꯁꯤꯡ ꯇꯧꯕꯗꯨ ꯂꯣꯏꯕꯒ ꯆꯥꯛꯇꯨ ꯆꯥꯅꯕ ꯍꯣꯠꯅꯔꯤ꯫ ꯅꯣꯡꯗ꯭ꯔꯦꯟ ꯃꯈꯨꯠꯇ ꯌꯥꯗ꯭ꯔꯕꯅꯤꯅ ꯃꯅꯥꯎ ꯅꯤꯛꯅ ꯑꯗꯨꯃꯛ ꯏꯜꯂꯤ꯫ ꯉꯁꯤꯁꯨ ꯍꯧꯖꯤꯛꯁꯨ ꯅꯤꯛ ꯃꯌꯥꯝꯕꯕꯨ ꯆꯥꯛ ꯏꯜꯂꯤ꯫ ꯆꯥꯛꯇꯨ ꯏꯟꯅ ꯏꯟꯅ ꯅꯤꯛ ꯃꯌꯥꯝꯕꯗ ꯋꯥ ꯉꯥꯡꯂꯛꯂꯝꯃꯤ꯫ "ꯇꯥꯆꯧ, ꯉꯥꯏꯍꯥꯛꯄꯨꯗꯤ ꯁꯥꯎꯅꯔꯨꯔꯦ꯫ ꯍꯣꯏ, ꯁꯥꯎꯕꯒꯤ ꯍꯥꯏꯔꯨꯔꯗꯤ ꯑꯩꯁꯨ ꯌꯥꯝ ꯁꯥꯎꯅꯤꯡꯉꯤ꯫ ꯑꯗꯨꯕꯨ ꯁꯨꯝ ꯁꯥꯎꯅꯒ ꯂꯩꯕꯗꯤ ꯌꯥꯔꯣꯏ꯫ ꯇꯥꯆꯧꯅ ꯅꯨꯡꯉꯥꯏꯔꯣꯏꯗꯣꯏ ꯑꯣꯏꯔꯗꯤ ꯀꯧꯁꯤꯟꯕꯤꯔꯁꯤꯔꯥ?" ꯅꯣꯡꯗ꯭ꯔꯦꯟ ꯃꯅꯥꯎꯅ ꯀꯧꯁꯤꯟꯕꯤꯔꯁꯤꯔꯥ ꯍꯥꯏꯅ ꯑꯗꯨꯛ ꯀꯨꯏꯅ ꯍꯥꯏꯔꯛꯂꯤꯕꯗꯣ ꯀꯅꯥꯅꯣ ꯍꯥꯏꯕ ꯈꯪꯉꯤ꯫ ꯑꯇꯩ ꯀꯅꯥꯁꯨ ꯅꯠꯇꯦ, ꯁꯨꯁꯤꯕꯨꯅꯤ꯫ ꯉꯥꯏꯍꯥꯛ ꯇꯨꯃꯤꯟ ꯂꯩꯔꯝꯂꯁꯨ ꯅꯣꯡꯗ꯭ꯔꯦꯟ ꯌꯥꯅꯤꯡꯗꯕ ꯃꯑꯣꯡ ꯎꯠꯇꯨꯅ ꯉꯥꯡꯉꯛꯂꯝꯃꯤ꯫ "ꯌꯥꯏꯃ, ꯑꯩ ꯅꯨꯡꯉꯥꯏꯕ ꯅꯨꯡꯉꯥꯏꯇꯕ ꯀꯩꯁꯨ ꯂꯩꯇꯦ꯫ ꯑꯗꯨꯒꯅꯦ, ꯑꯩꯅ ꯃꯥꯕꯨꯗꯤ ꯉꯥꯛꯄꯤꯕ ꯉꯝꯃꯣꯏ꯫ ꯀꯌꯥꯔꯛꯅꯣ ꯑꯩꯅ ꯃꯥꯕꯨ ꯉꯥꯛꯄꯤꯗꯨꯅ ꯑꯗꯨꯝ ꯑꯁꯥꯎꯕ ꯐꯥꯊꯔꯒ ꯂꯥꯛꯄ? ꯑꯗꯨꯕꯨ ꯍꯦꯟꯃꯜꯂꯦ꯫ ꯃꯥ ꯀꯥ ꯍꯦꯟꯃꯜꯂꯦ꯫ ꯑꯩꯅ ꯀꯩꯁꯨ ꯍꯥꯏꯗ꯭ꯔꯦ ꯃꯇꯤꯛ ꯌꯥꯔꯅꯤ ꯍꯥꯏꯅ ꯇꯧꯕꯗꯤꯅꯦ, ꯑꯩ ꯃꯥꯕꯨ ꯉꯥꯛꯄꯤꯕ ꯉꯝꯂꯣꯏ꯫ ꯄꯨꯟꯁꯤꯒꯤ ꯑꯣꯏꯅꯁꯨ ꯉꯥꯛꯄꯤꯕ ꯉꯝꯂꯣꯏꯅꯦ꯫" ꯅꯤꯛ ꯁꯨꯁꯤꯕꯨꯗꯤ ꯀꯧꯁꯟꯅꯤꯡꯕ ꯅꯠꯇꯦ, ꯑꯗꯨꯕꯨ ꯃꯌꯥꯝꯕ ꯅꯣꯡꯗ꯭ꯔꯦꯟꯒꯤ ꯍꯣꯡꯂꯛꯂꯤꯕ ꯅꯨꯡꯁꯨꯛ ꯅꯨꯡꯖꯥꯅꯕ ꯃꯇꯧ ꯎꯔꯒ ꯁꯨꯁꯤ ꯇꯥꯟꯊꯣꯛꯂꯨꯕꯒꯤ ꯑꯃꯨꯛ ꯃꯊ꯭ꯋꯥꯏ ꯅꯨꯡꯉꯥꯏꯇ꯭ꯔꯤꯕ꯭ꯔꯥ ꯍꯥꯏꯅ ꯈꯜꯂꯨꯕꯅꯤ꯫ ꯃꯌꯥꯝꯕꯒꯤ ꯋꯥꯈꯜ ꯈꯪꯂꯨꯗꯕꯅ ꯑꯗꯨꯝꯅꯁꯨ ꯍꯪꯈꯤꯕꯅꯤ꯫ ꯉꯁꯥꯏꯗꯒꯤ ꯆꯪꯗ ꯔꯨꯝꯒꯤ ꯊꯣꯡ ꯅꯥꯀꯜꯗ ꯇꯨꯃꯤꯟ ꯂꯦꯞꯇꯨꯅ ꯃꯇꯧ ꯌꯦꯡꯂꯝꯕ, ꯁꯥꯟꯅꯔꯤꯕ ꯋꯥꯔꯤ ꯇꯥꯔꯝꯕ ꯁꯨꯁꯤꯗꯣ ꯃꯄꯨꯔꯣꯏꯕ ꯅꯣꯡꯗ꯭ꯔꯦꯟꯒꯤ ꯋꯥꯍꯩ ꯈꯔ ꯇꯥꯔꯨꯕꯗ ꯍꯦꯟꯅ ꯊꯃꯣꯏ ꯀꯥꯏꯈ꯭ꯔꯦ꯫ ꯀꯥꯏꯗꯨꯅ ꯂꯩꯔꯝꯕ ꯊꯃꯣꯏꯗꯣ ꯍꯦꯟꯅ ꯑꯃꯨꯛꯀ ꯃꯆꯦꯠ ꯇꯥꯅ ꯀꯥꯏꯈ꯭ꯔꯦ꯫ ꯆꯪꯂꯨꯕꯁꯨ ꯉꯝꯗ ꯎꯄꯥꯏ ꯂꯩꯇ꯭ꯔꯕꯤ ꯑꯃꯒꯨꯝ ꯊꯣꯡ ꯃꯔꯨꯝꯗꯨꯗ ꯑꯗꯨꯃꯛ ꯂꯦꯞꯂꯒ ꯃꯄꯨꯔꯣꯏꯕꯒꯤ ꯐꯤꯕꯝ ꯀꯥꯏꯔꯕ ꯁꯛꯐꯝꯗꯨꯕꯨ ꯇꯨꯃꯤꯟꯅ ꯂꯣꯟꯅ ꯌꯦꯡꯖꯔꯤ꯫ ꯃꯇꯥꯡꯗꯨꯗ ꯅꯤꯛꯀꯤ ꯐꯣꯟꯗꯣ ꯂꯥꯛꯄꯒꯤ ꯃꯄꯥꯟꯂꯣꯝꯗ ꯊꯣꯔꯛꯄꯗꯨꯗ ꯁꯨꯁꯤꯗꯣ ꯃꯀꯣꯛꯅ ꯏꯜꯂꯤꯕ ꯐꯤꯗꯣ ꯄꯨꯂꯞ ꯌꯦꯠꯁꯤꯜꯂꯒ ꯃꯐꯝꯗꯨꯗꯒꯤ ꯊꯨꯅꯃꯛ ꯄ꯭ꯔꯞ ꯄ꯭ꯔꯞ ꯊꯣꯛꯈ꯭ꯔꯦ꯫ ꯅꯤꯛꯁꯨ ꯃꯄꯥꯟ ꯌꯧꯕꯒ ꯐꯣꯟꯗꯣ ꯑꯣꯛꯈꯠꯂꯦ꯫ "ꯍꯜꯂꯣ, ꯙꯤꯔꯦꯟ, ꯀꯃꯥꯏ ꯇꯧꯔꯦ?" ꯅꯨꯡꯊꯤꯜꯒꯤ ꯄꯨꯡ 3 ꯇꯥꯔꯛꯄ ꯑꯗꯨꯋꯥꯏꯒꯤ ꯃꯇꯝꯅꯤ꯫ ꯁꯣꯝꯗ ꯂꯥꯏꯖꯗꯣ ꯑꯉꯥꯡ ꯑꯃꯒ ꯃꯈꯨꯠ ꯁꯝꯂꯒ ꯂꯝꯕꯤꯗꯨꯗ ꯃꯈꯣꯡꯅ ꯆꯠꯂꯤ꯫ ꯅꯨꯡꯁꯥ ꯁꯥꯕꯗꯨꯅ ꯑꯣꯏꯔ ꯃꯥꯜꯂꯦ, ꯅꯨꯡꯁꯥꯗꯣ ꯉꯥꯛꯊꯣꯛꯅꯕ ꯁꯥꯇꯤꯟ ꯑꯃꯁꯨ ꯎꯞꯂꯤ꯫ ꯑꯉꯥꯡ ꯅꯨꯄꯥꯃꯆꯥꯗꯨꯁꯨ ꯁ꯭ꯀꯨꯜ ꯆꯠꯂꯨꯕ ꯑꯣꯏꯒꯅꯤ, ꯕꯦꯒ ꯃꯆꯥ ꯑꯃꯁꯨ ꯄꯣꯔꯤ꯫ ꯂꯝꯕꯤꯗꯨꯗ ꯋꯥꯏ ꯀꯧꯕ ꯍꯥꯏꯗ ꯑꯗꯨꯃꯛ ꯆꯠꯃꯤꯟꯅꯔꯤ꯫ ꯑꯗꯨꯕꯨ ꯃꯈꯣꯏꯒꯤ ꯇꯨꯡꯋꯥꯏꯔꯞ ꯒꯥꯔꯤ ꯊꯧꯔꯛꯂꯤꯕ ꯅꯨꯄꯥꯗꯨꯅꯁꯨ ꯃꯈꯣꯏ ꯑꯅꯤꯕꯨ ꯃꯌꯦꯛ ꯁꯦꯡꯅ ꯎꯔꯕꯗ ꯒꯥꯔꯤꯗꯣ ꯂꯝꯕꯤꯒꯤ ꯅꯥꯀꯜꯗ ꯈꯥꯝꯂꯝꯂꯒ ꯈꯣꯡꯂꯩ ꯊꯨꯅ ꯃꯈꯣꯏ ꯑꯅꯤ ꯇꯝꯅ ꯄ꯭ꯔꯞ ꯄ꯭ꯔꯞ ꯂꯥꯛꯂꯤ꯫ ꯑꯉꯥꯡꯒꯤ ꯍꯧꯅꯕꯤ ꯂꯝꯕꯤ ꯅꯥꯛ ꯌꯦꯠ ꯀꯣꯏꯂꯩ ꯂꯩꯔꯒ ꯌꯦꯡꯂꯒ ꯆꯠꯄꯒꯤ ꯍꯩꯅꯕꯤꯗꯣ ꯃꯗꯨ ꯂꯩꯕꯅ ꯁꯅꯤꯜ ꯑꯃ ꯐꯪꯕꯗ ꯅꯨꯄꯥ ꯃꯆꯥꯗꯨꯁꯨ ꯇꯨꯡꯂꯣꯝꯗ ꯑꯣꯟꯊꯣꯛꯂ ꯌꯦꯡꯉꯛꯄꯅꯤ꯫ ꯑꯗꯨꯕꯨ ꯏꯋꯥꯡ ꯋꯥꯡꯕ ꯅꯨꯄꯥ ꯑꯃꯅ ꯃꯈꯣꯏꯒꯤ ꯇꯨꯡꯗ ꯁꯨꯝ ꯏꯟꯅꯔꯛꯄꯗꯨ ꯎꯔꯒ ꯇꯨꯡ ꯍꯟꯅ ꯌꯦꯡ ꯌꯦꯡꯗꯨꯅ ꯆꯠꯂꯝꯕꯗꯒꯤ ꯃꯈꯨꯠ ꯁꯝꯂꯤꯕ ꯂꯥꯏꯖꯗ ꯑꯣꯟꯁꯤꯜꯂꯒ, "ꯆꯆꯥ, ꯅꯨꯄꯥ ꯑꯃ ꯏꯟꯅꯔꯛꯑꯦ, ꯆꯨꯔꯥꯟ ꯊꯥꯕ꯭ꯔꯥ ꯈꯪꯗꯦ꯫" ꯂꯥꯏꯖ ꯅꯨꯄꯥ ꯃꯆꯥꯗꯨꯒꯤ ꯋꯥꯗꯨꯗ ꯀꯩꯅꯣ ꯈꯟꯅ ꯇꯨꯡ ꯑꯣꯟꯊꯣꯛꯂ ꯌꯦꯡꯂꯛꯄꯅꯤ꯫ ꯑꯗꯨꯕꯨ ꯂꯩꯔꯝꯂꯤꯕ ꯃꯈꯣꯏꯒꯤ ꯇꯨꯡ ꯏꯟꯅꯔꯛꯂꯤꯕ ꯃꯤꯁꯛꯇꯨ ꯎꯕꯗ ꯄꯥꯈꯠꯄ ꯑꯃꯒ ꯂꯣꯏꯅꯅ ꯑꯉꯥꯡ ꯅꯨꯄꯥ ꯃꯆꯥꯗꯨꯒꯤ ꯃꯈꯨꯠꯇꯣ ꯆꯦꯠꯅ ꯄꯥꯏꯁꯤꯜꯂꯒ ꯈꯔ ꯊꯨꯅ ꯈꯣꯡ ꯊꯥꯡꯂꯒ ꯆꯠꯄ ꯍꯧꯏ꯫